ꯑꯗꯨꯃꯥꯏꯅ ꯃꯅꯥꯇꯣꯟꯗ ꯁꯖꯤ ꯅꯝꯃꯦ꯫ ꯑꯗꯣ ꯁꯤ ꯆꯪꯍꯜꯂꯨꯀꯣ꯫ ꯑꯗꯣ ꯃꯌꯥꯝ, ꯉꯁꯤꯗꯤ ꯌꯦꯟ, ꯍꯥꯏꯗꯤ ꯑꯁꯤ ꯀꯃꯥꯏꯅ ꯌꯦꯟ ꯆꯦꯂꯦꯟꯖ ꯇꯧꯗꯣꯏꯅꯦꯕꯀꯣ꯫ ꯌꯦꯟ ꯆꯦꯂꯦꯟꯖꯁꯤꯁꯨ ꯀꯃꯥꯏꯅ ꯄꯥꯏꯅꯔꯦ, ꯀꯃꯥꯏꯅ ꯇꯧꯔꯛꯀꯗꯣꯏꯅꯣ ꯍꯥꯏꯔꯀꯥꯟꯗ, ꯀꯩꯅꯣ ꯇꯧꯗꯣꯏꯅꯦ꯫ ꯁꯤ ꯐꯤꯁꯦ, ꯁꯤ ꯐꯤꯁꯤꯅ ꯑꯩꯈꯣꯏꯒꯤ ꯃꯤꯠꯁꯦ ꯂꯣꯏ ꯈꯨꯝꯖꯟꯗꯣꯏꯅꯦꯕꯀꯣ꯫ ꯈꯨꯝꯖꯜꯂꯒ ꯏꯁꯤꯡꯁꯨ ꯌꯥꯎꯕ ꯌꯥꯗꯦ꯫ ꯍꯣꯏ, ꯀꯣꯟꯅꯗꯤ ꯐꯨꯜꯂꯒ ꯊꯛꯄ ꯌꯥꯏꯀꯣ꯫ ꯑꯗꯣ ꯍꯧꯖꯤꯛꯀꯤ ꯑꯣꯏꯅꯗꯤ ꯏꯁꯤꯡ ꯌꯥꯎꯕ ꯌꯥꯗꯦ꯫ ꯃꯤꯠꯁꯦ ꯈꯨꯝꯖꯜꯂꯀꯥꯟꯗ ꯑꯁꯤ ꯂꯣꯏꯅ ꯆꯥꯕ ꯉꯝꯕ ꯃꯤꯗꯣ, ꯑꯗꯨꯗꯤ ꯄꯅꯤꯁꯃꯦꯟ ꯂꯩꯇ꯭ꯔꯦ꯫ ꯑꯗꯨꯒ ꯉꯝꯗꯕ ꯃꯤꯗꯨꯗꯤ ꯄꯅꯤꯁꯃꯦꯟ ꯂꯩꯗꯣꯏꯅꯦꯕ꯫ ꯈꯨꯠꯇ ꯅꯞꯇ꯫ ꯑꯗꯣ ꯃꯌꯥꯝ ꯃꯤꯠ ꯈꯨꯝꯖꯜꯂꯁꯦ꯫ ꯅꯣꯏ ꯆꯝꯄ꯭ꯔꯥꯅ ꯁꯨꯝꯖꯜꯂꯁꯦ꯫ ꯆꯝꯄ꯭ꯔꯥ ꯁꯨꯝꯖꯜꯂꯁꯦ꯫ ꯆꯝꯄ꯭ꯔꯥ꯫ ꯊꯣꯛꯄꯅꯦꯍꯦ꯫ ꯀꯟꯅ ꯃꯍꯤ ꯊꯣꯛꯇ ꯃꯥꯜꯂꯦ꯫ ꯇꯥꯏ ꯂꯣꯏꯅ ꯑꯩꯈꯣꯏꯁꯨ꯫ ꯌꯥꯔꯦ, ꯇꯨꯀꯠꯆꯩꯌꯦ꯫ ꯀꯩꯅꯣ, ꯃꯁꯥꯁꯨ ꯆꯥꯎꯕꯅꯤ, ꯃꯁꯥꯁꯨ ꯂꯣꯏ ꯆꯥꯎꯕꯅꯤ꯫ ꯃꯁꯥ ꯃꯁꯥꯗꯣ ꯊꯥꯡꯒꯠꯂꯣ꯫ ꯌꯥꯔꯦꯁꯦ, ꯀꯤꯁꯜꯂꯣ ꯑꯃꯃꯝꯇ꯫ ꯎꯕ꯭ꯔꯥ ꯍꯥꯟꯅ ꯌꯦꯡꯉꯨꯀꯣ, ꯎꯔꯝꯅꯤ꯫ ꯎꯏꯌꯦ, ꯎꯏꯌꯦ꯫ ꯅꯠꯇꯦ, ꯅꯠꯇꯦ꯫ ꯑꯃꯝꯕ ꯃꯔꯛꯇ ꯂꯣꯏ ꯈꯪꯗꯦ, ꯃꯥ꯫ ꯀꯩꯅꯣ? ꯂꯣꯏꯅ ꯃꯝꯈ꯭ꯔꯦ꯫ ꯑꯣꯖꯥ꯫ ꯌꯥꯔꯦ, ꯏꯃꯥ, ꯀꯩꯅꯣ? ꯇꯧꯁꯟꯅꯕ ꯌꯥꯗꯦꯀꯣ, ꯇꯧꯁꯟꯅꯔꯗꯤ ꯚꯤꯗꯤꯑꯣꯗ ꯂꯣꯏ ꯎꯗꯣꯏꯅꯦ꯫ ꯏꯅꯝꯃ, 1, 2, 3 ꯍꯥꯏꯔꯣꯀꯣ ꯅꯪꯅ꯫ ꯏꯕ ꯂꯣꯏꯔꯦꯀꯣ? ꯂꯣꯏꯔꯦ꯫ ꯍꯣꯏ, ꯑꯩ ꯁꯣꯝꯗ ꯐꯝꯃꯒꯦ, ꯑꯗꯨꯒ 1, 2, 3 ꯇꯧꯔꯛꯀꯦ꯫ ꯔꯦꯗꯤ? 1, ꯁ꯭ꯇꯥꯔꯠ! ꯀꯩꯅꯣ? ꯀꯥꯏꯅꯣ? ꯑꯁ, ꯑꯃꯁꯤꯗꯤ ꯐꯖꯅ ꯏꯠꯂꯦꯍꯦ꯫ ꯑꯩꯈꯣꯏ ꯕꯤꯂꯤꯗꯤ ꯎ ꯃꯥꯜꯂꯦ꯫ ꯅꯅꯦ ꯇꯣꯅꯥꯗꯣ ꯂꯣꯏ ꯃꯇꯨꯝ ꯇꯥꯁꯟꯈ꯭ꯔꯦ ꯃꯁꯥꯗꯣ꯫ ꯃꯇꯨꯝꯁꯦ ꯄꯨꯂꯞ ꯄꯨꯂꯞ ꯆꯪꯉꯦ ꯑꯗꯨꯝ꯫ ꯅꯥꯇꯣꯟꯗ ꯅꯝꯅꯅꯦꯕ꯫ ꯄꯨꯈꯝ ꯃꯄꯥꯗꯣ ꯈꯪꯉꯣ꯫ ꯕꯤꯂꯤ ꯂꯣꯏꯗꯣꯔꯕꯅꯤ꯫ ꯑꯩꯈꯣꯏ ꯕꯤꯂꯤ ꯂꯣꯏꯈꯤꯗꯧꯔꯦ꯫ ꯏꯆꯣ, ꯅꯪ ꯂꯩꯍꯧꯔꯦ, ꯅꯅꯦꯒ꯫ ꯅꯅꯦꯒ ꯅꯕꯥꯅꯤ ꯂꯩꯍꯧꯔꯦ꯫ ꯅꯠꯇꯤꯌꯦ꯫ ꯃꯆꯥ, ꯃꯇꯣꯡ ꯂꯩꯔꯤ ꯃꯣꯏ꯫ ꯂꯩꯔꯝꯈꯤꯗꯣꯏꯅꯦꯕ꯫ ꯃꯇꯣꯡꯕꯨꯗꯤ ꯂꯩꯔꯤ, ꯆꯥꯛꯇꯤ ꯂꯣꯏꯈꯤꯗꯣꯔꯦ꯫ ꯆꯠꯀꯅꯨ, ꯉꯥꯏꯈꯣ, ꯆꯠꯀꯅꯨ꯫ ꯇꯞ ꯆꯥꯖꯧꯍꯦ꯫ ꯀꯩꯅꯣꯅꯦ ꯅꯣꯏꯕꯣ? ꯊꯕꯤꯒ ꯑꯝꯇ ꯆꯤꯛꯅꯗ꯭ꯔꯦꯅꯦ꯫ ꯐꯨꯜꯂꯗꯤ ꯏꯁꯤꯡ ꯍꯥꯏꯔꯛꯑꯣ꯫ ꯏꯁꯤꯡ ꯄꯤꯕ ꯌꯥꯗꯦꯕ꯫ ꯐꯨꯠꯀꯦ, ꯐꯨꯠꯀꯦ ꯇꯧ꯫ ꯇꯞꯅ, ꯑꯗꯨꯅꯦ ꯇꯞꯅ ꯆꯥ ꯍꯥꯏꯁꯦ꯫ ꯌꯥꯗꯦ꯫ ꯇꯞ ꯇꯞꯅ꯫ ꯆꯣ, ꯅꯪꯒꯤꯗꯣ ꯀ꯭ꯔꯥꯛ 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 ꯂꯥꯎꯔꯦ ꯄꯨꯈꯝꯗꯣ꯫ ꯆꯥꯛꯇꯣ ꯋꯤꯠ ꯂꯥꯎ ꯄꯥꯏꯊꯣꯛ, ꯋꯤꯠ ꯂꯥꯎ ꯄꯥꯏꯁꯟꯈꯤ ꯍꯥꯏꯁꯤꯅꯦ꯫ ꯏꯕꯥꯏ ꯇꯨ꯫ ꯌꯦꯡꯉꯨꯍꯦ, ꯌꯦꯡꯉꯨꯍꯦ, ꯌꯦꯡꯉꯨꯍꯦ꯫ ꯌꯦꯡꯉꯨꯍꯦ꯫ ꯀꯅꯥꯅ ꯐꯥꯔꯁ ꯇꯥꯅꯤ? ꯑꯩ ꯆꯥꯛ ꯌꯥꯎꯔꯤꯕꯣ ꯇꯧꯔꯤꯁꯦ? ꯆꯥꯛ꯫ ꯅꯦꯅꯦꯅ ꯐꯥꯔꯁ ꯇꯥꯗꯣꯏꯕ꯫ ꯒꯨꯗ꯫ ꯂꯥꯁ ꯂꯩꯍꯧꯕꯅꯤꯅ꯫ ꯂꯥꯁ ꯂꯩꯍꯧꯕ ꯃꯤꯗꯣ꯫ ꯂꯥꯁ ꯂꯩꯍꯧꯕ ꯃꯤ꯫ ꯏꯆꯣꯟ, ꯄꯞ ꯆꯥꯁꯤꯜꯂꯨ꯫ ꯑꯗꯨ ꯆꯪꯈꯤꯅꯨ, ꯊꯣꯏ꯫ ꯃꯤ ꯚꯤꯗꯤꯑꯣ ꯅꯝꯃꯤꯌꯦ ꯁꯤꯗ꯫ ꯚꯤꯗꯤꯑꯣ ꯅꯝꯃꯤꯌꯦ꯫ ꯚꯤꯗꯤꯑꯣ ꯅꯝꯃꯤꯌꯦ꯫ ꯃꯔꯨꯁꯤ ꯐꯥꯟ ꯃꯊꯛꯇ ꯊꯥꯡꯒꯠꯀꯦ꯫ ꯐꯥꯟ ꯃꯊꯛꯇ ꯊꯥꯡꯒꯠꯂꯤꯔ, ꯄꯨꯈꯝ ꯃꯄꯥꯟ ꯊꯝꯃꯤꯔ, ꯒ꯭ꯌꯥꯟ ꯇꯥꯗꯦ ꯅꯪꯒꯤꯗꯣ꯫ ꯁꯣꯝꯗ ꯁꯤꯐꯤ ꯃꯔꯛꯇ ꯃꯥꯃꯣ ꯃꯅꯥꯛ ꯆꯦꯜꯂꯨ꯫ ꯆꯣꯟ ꯁꯥꯏꯔꯒ ꯂꯩꯔꯦ꯫ ꯃꯆꯤꯟ ꯉꯥꯛꯁꯦ ꯂꯣꯏꯅ ꯇꯩꯔꯦ꯫ ꯃꯅꯥꯇꯣꯟꯗ ꯊꯕꯤ ꯅꯝꯃꯦ꯫ ꯅꯆꯤꯟꯕꯥꯟꯗ ꯇꯩꯔꯦ ꯈꯗꯥꯡꯗ ꯆꯥꯛ꯫ ꯗꯣꯅꯥ ꯅꯪꯒꯤ꯫ ꯀꯩꯅꯣ? ꯑꯩ ꯀꯣꯟꯅ ꯇꯧꯔꯒꯦ꯫ ꯅꯥꯇꯣꯟꯗꯒ ꯅꯝꯈ꯭ꯔꯦ꯫ ꯑꯕ꯭ꯂꯤꯅ ꯐꯥꯔꯁ ꯇꯥꯔꯦ꯫ ꯃꯔꯨꯅꯦꯃꯦꯗ꯫ ꯍꯥ? ꯂꯣꯏ ꯂꯣꯏꯔꯦ꯫ ꯀꯔꯤꯝꯇ ꯂꯩꯇ꯭ꯔꯦ ꯃꯥꯒꯤ꯫ ꯄꯨꯈꯝꯗꯣ ꯁꯤꯠ ꯅꯥꯟꯅ ꯇꯤꯡꯁꯤꯜꯂꯨ꯫ ꯅꯥꯏꯁꯤꯕꯨ ꯎꯕ꯭ꯔꯣ? ꯎꯅꯤ ꯑꯃꯝꯕꯗ꯫ ꯁꯥꯏꯔꯒ ꯂꯩꯅꯨꯅꯦ, ꯖꯣꯟ꯫ ꯅꯅꯦ ꯇꯣꯅꯥꯅ ꯍꯥꯟꯈꯤꯗꯣꯔꯦ꯫ ꯅꯪ ꯂꯥꯁ ꯇꯥꯍꯧꯗꯣꯔꯦ꯫ ꯇꯣꯅꯥꯒꯤ ꯊꯕꯤ ꯄꯥꯏꯈ꯭ꯔꯦꯀꯣ꯫ ꯊꯕꯤ ꯄꯥꯏꯈ꯭ꯔꯦ꯫ ꯍꯥꯏꯔꯛꯀꯅꯣ꯫ ꯍꯥꯏꯔꯣꯏꯀꯣ꯫ ꯊꯤꯌꯨ, ꯊꯤꯌꯨ꯫ ꯊꯕꯤ ꯂꯩꯔꯝꯗ꯭ꯔꯦ꯫ ꯑꯣꯏꯔꯣꯝ ꯁꯥꯏꯗꯇ ꯂꯩꯈ꯭ꯔꯦ꯫ ꯆꯝꯄ꯭ꯔꯥꯅꯦ꯫ ꯀꯩꯅꯣ ꯍꯥꯏꯔꯛꯑꯣ ꯅꯪ꯫ ꯍꯥꯏꯔꯣ, ꯍꯥꯏꯔꯣ, ꯊꯕꯤ ꯍꯥꯏꯔꯣ꯫ ꯐꯪꯉꯣꯏꯌꯦ꯫ ꯍꯥꯏꯔꯣ꯫ ꯑꯗ ꯊꯕꯤ ꯍꯥꯏꯔꯛꯑꯣ꯫ ꯑꯣ, ꯀꯅꯥꯅ ꯏꯟꯁꯤꯜꯂꯤꯕ? ꯊꯥꯡꯅ ꯏꯟꯁꯤꯜꯂꯤ꯫ ꯀꯅꯥꯅ? ꯊꯥꯡꯅ꯫ ꯅꯅꯦ ꯇꯣꯅꯥ, ꯏꯆꯣꯟ ꯂꯥꯁ ꯇꯥꯔꯦ꯫ ꯌꯥꯎꯔꯤ, ꯌꯥꯎꯔꯤ, ꯑꯕ꯭ꯂꯤ ꯅꯈꯨꯠꯀꯥꯗꯣ ꯂꯣꯏ ꯇꯩꯊꯣꯛꯑꯣ꯫ ꯑꯕ꯭ꯂꯤ ꯌꯦꯡꯗꯣ꯫ ꯅꯪꯒꯤ ꯄꯨꯈꯝꯗꯨꯁꯨ, ꯅꯅꯦ ꯗꯣꯅꯥꯒꯤ ꯄꯨꯈꯝꯗꯨ ꯌꯥꯎꯔꯤ꯫ ꯑꯩ ꯄꯨꯈꯝ ꯌꯥꯎꯔꯤꯌꯦ꯫ ꯑꯅꯦ ꯅꯪꯒꯤꯗꯣ꯫ ꯑꯩ ꯀꯗꯥꯏꯗꯅꯣ ꯆꯪꯉꯤꯁꯤ ꯃꯥꯅ? ꯑꯩ ꯍꯥꯜꯂꯦꯀꯣ꯫ ꯑꯕꯤꯅꯥ꯫ ꯂꯣꯏꯔꯦ꯫ It's your last. ꯍꯥꯡꯇꯣꯛꯑꯣ꯫ ꯍꯥꯡꯇꯣꯔꯛꯑꯒꯦꯀꯣ꯫ ꯍꯣꯏ꯫ ꯀꯅꯥꯅꯣ ꯈꯨꯕꯤ ꯆꯨꯞꯇꯕ? ꯆꯤꯟꯒ ꯂꯣꯏꯅ ꯇꯩꯔꯝꯃꯅꯤ ꯍꯥꯏꯕ ꯂꯣꯏꯅ꯫ ꯁꯦ꯫ It's your last ꯇꯥꯍꯧꯔꯦ꯫ ꯑꯩꯈꯣꯏ ꯆꯣꯟ, ꯃꯥꯏ ꯆꯥ ꯈꯔ ꯕꯨ ꯂꯩꯔꯝꯃꯦ꯫ ꯑꯩꯈꯣꯏ ꯆꯣꯟꯒꯤ ꯐꯩꯒꯟ ꯌꯦꯡꯉꯣ꯫ ꯑꯩꯈꯣꯏ ꯆꯣꯟ ꯐꯩꯒꯟ ꯌꯦꯡꯉꯣ꯫ ꯑꯩꯈꯣꯏꯗꯤ ꯀꯌꯥꯝ ꯅꯥꯟ ꯆꯥꯏꯅꯣ ꯃꯥꯗꯤ ꯎꯔꯦ꯫ ꯀꯩꯅꯣ, ꯃꯣꯏ ꯃꯔꯨꯒ ꯆꯤꯛꯅꯗ ꯃꯥꯜꯂꯦ꯫ ꯑꯩ ꯆꯤ ꯁꯨꯗ꯭ꯔꯣ? ꯆꯤꯗ ꯂꯩꯇ꯭ꯔꯦ ꯂꯣꯏ ꯆꯤꯗꯣ꯫ ꯆꯥꯒꯦꯔꯥ? ꯑꯩꯈꯣꯏ ꯆꯣꯟꯅ ꯃꯥ ꯂꯥꯁ ꯏꯆꯣꯟ ꯂꯥꯁ ꯇꯥꯍꯧꯔꯕꯅꯦ꯫ ꯇꯥꯍꯧꯔꯦ꯫ ꯆꯥꯕꯗꯁꯨ꯫ ꯂꯣꯏ ꯇꯩꯔꯦ꯫ ꯃꯥꯗꯤ ꯆꯥꯛꯀ ꯄꯥꯏꯊꯣꯛꯑꯒ ꯍꯨꯠ ꯂꯥꯎꯅ ꯑꯃꯨꯛ ꯆꯪꯍꯟꯈ꯭ꯔꯦ꯫ ꯊꯥꯁꯦ, ꯏꯁꯤꯡ ꯊꯥꯁꯦ꯫ ꯀꯩ ꯇꯧꯍꯟꯅꯤ ꯃꯥꯒꯤ ꯄꯅꯤꯁꯃꯦꯟ? ꯍꯥ? ꯉꯥꯏꯈꯣ꯫ ꯃꯥꯒꯤ ꯄꯅꯤꯁꯃꯦꯟꯁꯦ ꯀꯩ ꯑꯣꯏꯍꯟꯅꯤ? ꯃꯥꯏ ꯄꯅꯤꯁꯃꯦꯟꯁꯦ ꯀꯔꯤ ꯑꯣꯏꯍꯟꯁꯤꯒꯦ? ꯃꯥꯏ ꯄꯅꯤꯁꯃꯦꯟꯁꯦ, ꯆꯝꯄ꯭ꯔꯥ ꯑꯣꯏꯅ, ꯆꯝꯄ꯭ꯔꯥ ꯑꯃ ꯁꯥꯏꯍꯟꯁꯤꯔꯥ? ꯆꯝꯄ꯭ꯔꯥ, ꯏꯕꯦꯝꯃ, ꯆꯝꯄ꯭ꯔꯥ ꯂꯧꯔꯣ꯫ ꯃꯄꯨꯝ ꯑꯃ꯫ ꯃꯄꯨꯝ ꯑꯃ꯫ ꯈꯣꯛꯇꯕꯤ꯫ ꯈꯣꯛꯇꯕꯤ꯫ ꯊꯨꯝꯒ꯫ ꯀꯅꯥ ꯎꯏ, ꯀꯅꯥ ꯊꯨꯝ ꯎꯏ? ꯈꯔꯒ, ꯊꯨꯝ ꯈꯔꯒ ꯀꯩꯅꯣꯒ ꯆꯝꯄ꯭ꯔꯥ ꯑꯃꯒ ꯄꯨꯊꯣꯔꯛꯑꯣ꯫ ꯈꯨꯠ ꯍꯥꯝꯃꯒꯦ꯫ ꯈꯨꯠ ꯍꯥꯝꯃꯒꯦ, ꯃꯦꯝ꯫ ꯀꯅꯥ ꯎꯏ? ꯀꯅꯥ ꯀꯅꯥ ꯎꯏ? ꯑꯁꯤ, ꯁꯤꯁꯦ ꯊꯥꯡꯗꯔꯒꯦ, ꯑꯗꯨꯒ ꯄꯅꯤꯁꯃꯦꯟꯒꯤ꯫ ꯁꯤꯗ ꯂꯩꯔꯦ ꯆꯝꯄ꯭ꯔꯥ꯫ ꯆꯝꯄ꯭ꯔꯥꯁꯦ ꯈꯥꯏꯔꯣꯏꯗ꯭ꯔꯣ? ꯈꯥꯏꯗꯕꯤꯗ ꯀꯧ ꯀꯧ ꯀꯧꯍꯟꯗꯣꯏꯅꯦ꯫ ꯃꯀꯨꯁꯨ ꯌꯥꯝ ꯁꯤꯗ ꯑꯗꯨꯅꯦ ꯃꯥꯒꯤ ꯄꯅꯤꯁꯃꯦꯟ꯫ ꯁꯦ, ꯁꯤꯗ ꯊꯨꯝꯁꯦ ꯁꯨꯃꯥꯏꯅ ꯒꯣꯔꯣ ꯒꯣꯔꯣ ꯅꯝꯃꯣ, ꯑꯗꯨꯒ ꯁꯥꯏꯈ꯭ꯔꯣ꯫ ꯍꯥꯟꯅ ꯄꯥꯛ ꯂꯥꯎ ꯆꯤꯈꯥꯏꯔꯣ꯫ ꯋꯥꯟ꯫ ꯆꯤꯈꯥꯏꯗꯕꯤꯗ ꯑꯃꯨꯛ ꯆꯪꯈ꯭ꯔꯣ꯫ ꯋꯥꯟ, ꯇꯨ, ꯚꯥꯏ ꯆꯟꯗꯣ, ꯚꯥꯏ ꯆꯟꯗꯣ꯫ ꯊ꯭ꯔꯤ꯫ ꯃꯍꯤ ꯄ꯭ꯔꯣꯛꯀ ꯆꯣꯡꯊꯣꯛꯑꯦ꯫ ꯑꯃꯅ ꯈꯣꯝꯖꯤꯜꯂꯤ, ꯕꯦꯕꯤꯗꯣ꯫ ꯃꯀꯨꯗꯨꯗꯤ ꯑꯣꯊꯣꯛꯑ ꯂꯥꯛꯇ ꯃꯍꯤ ꯆꯨꯞ ꯂꯣꯏꯔꯒ꯫ ꯅꯪ ꯍꯧꯖꯤꯛ ꯆꯥꯈꯤꯕ ꯂꯣꯏ ꯍꯥꯎꯕꯅꯦ꯫ ꯍꯥꯎꯋꯦ꯫ ꯌꯦꯁ, ꯍꯥꯎ, ꯍꯥꯎꯋꯦ꯫ ꯇꯨꯀꯠꯆꯩ ꯍꯥꯏ, ꯃꯇꯤꯟ ꯑꯗꯣ ꯃꯌꯥꯝ, ꯚꯤꯗꯤꯑꯣꯁꯦ ꯁ꯭ꯋꯥꯏ ꯂꯣꯏꯁꯤꯜꯂꯒꯦ꯫ ꯅꯨꯡꯉꯥꯏꯔꯒꯗꯤ ꯂꯥꯏꯛ, ꯁꯕꯁꯀ꯭ꯔꯥꯏꯕ, ꯁꯤꯌꯔ ꯇꯧꯁꯟꯕꯤꯔꯝꯃꯣ꯫ ꯃꯊꯪꯗ ꯚꯤꯗꯤꯑꯣ ꯑꯃꯨꯛꯀ ꯄꯨꯔ ꯂꯥꯛꯑꯒꯦ꯫ ꯕꯥꯏ ꯕꯥꯏ ꯇꯧꯗ꯭ꯔꯦ꯫ ꯄꯨꯔꯛꯀꯅꯤ ꯑꯃꯨꯛꯀ꯫ ꯕꯥꯏ ꯕꯥꯏ꯫ ꯇꯧꯔꯣ꯫ ꯕꯥꯏ꯫